Hi guys, ꯑꯗꯣ ꯃꯌꯥꯝ ꯉꯁꯤꯁꯨ ꯚꯤꯗꯤꯑꯣ ꯑꯅꯧꯕ ꯑꯃ ꯄꯨꯔꯒ ꯂꯥꯛꯑꯦ ꯑꯗꯣ ꯀꯩ ꯚꯤꯗꯤꯑꯣꯅꯣ ꯍꯥꯏꯕ ꯃꯌꯥꯝꯅ ꯑꯗꯨꯝ ꯍꯦꯟꯅ ꯑꯗꯨꯝ ꯈꯪꯉꯝꯃꯅꯤ ꯁꯤꯕꯨꯛꯇ ꯑꯩ ꯆꯥꯅꯤꯡꯉꯦ ꯀꯥꯏꯅ ꯈꯜꯂꯝꯗꯣꯏꯖꯥꯠꯅꯦꯕꯀꯣ ꯊꯔꯣꯏ ꯊꯣꯡꯕ ꯑꯃꯅꯦ ꯃꯆꯥ ꯃꯆꯥꯅ ꯈꯨꯟꯕꯅꯦ ꯑꯗꯨꯒ ꯊꯣꯡꯕꯅ ꯑꯩꯅ ꯊꯣꯡꯉꯦ ꯑꯗꯨꯒ ꯃꯈꯣꯡꯅꯦ ꯃꯀꯜꯅꯦ ꯀꯂꯦꯖꯥꯅꯦ ꯃꯔꯤꯟꯅꯦ ꯃꯀꯟ ꯌꯥꯎꯔꯗꯤ ꯃꯔꯤꯟ ꯌꯥꯎꯐꯝ ꯊꯣꯛꯑꯦ ꯅꯠꯇ꯭ꯔꯥ ꯑꯗꯣ ꯌꯥꯎꯁꯜꯂꯦ ꯑꯗꯨꯒ ꯊꯕꯤ ꯑꯁꯥꯡꯕ ꯑꯃꯅꯦ ꯊꯕꯤ ꯔꯥꯎꯟ ꯑꯃꯅꯦ ꯌꯥꯎꯔꯦ ꯆꯥꯛꯁꯨ ꯌꯥꯎꯔꯦ ꯏꯁꯤꯡꯁꯨ ꯌꯥꯎꯔꯦ ꯑꯗꯣ ꯃꯌꯥꯝ ꯆꯥꯕ ꯍꯧꯖꯔꯛꯑꯒꯦ ꯏꯟꯖꯥꯡ ꯃꯨꯟꯕ ꯍꯩꯖꯤꯜꯂꯨ ꯊꯔꯣꯏ ꯑꯃꯗ ꯑꯃꯃꯨꯛ ꯆꯪ ꯂꯩꯔꯦ ꯀꯥꯡ ꯐꯨꯠꯄꯗꯨꯁꯨ ꯌꯥꯗꯦ ꯊꯔꯣꯏꯀꯣ ꯊꯔꯣꯏ ꯂꯥꯎꯋꯦ ꯃꯅꯨꯡꯗ ꯍꯥꯎ ꯑꯩꯅ ꯌꯦꯟ ꯃꯍꯤꯗꯨꯅꯦꯕ ꯑꯩꯅ ꯇꯣꯠꯂꯤꯁꯦ ꯑꯂꯨꯒ ꯃꯀꯟꯅꯦ ꯊꯔꯣꯏ ꯍꯥꯎꯋꯦ ꯐꯤ ꯁꯨꯗ꯭ꯔꯤꯕ ꯐꯤꯁꯦ ꯆꯅꯥꯡ ꯊꯥꯔꯒ ꯊꯝꯕꯩ ꯑꯥꯏꯔꯟ ꯇꯧꯍꯧꯗ꯭ꯔꯦꯕ ꯃꯩ ꯂꯥꯛꯇꯦꯅ ꯀꯪꯊꯣꯛꯈ꯭ꯔꯦꯕ ꯑꯗꯩ ꯑꯗꯨꯝ ꯊꯝꯈ꯭ꯔꯦ
어. 어. ꯃꯇꯨꯝ ꯇꯥꯕꯁꯦ ꯃꯇꯨꯝ ꯍꯥꯏꯅꯕꯒ 이식 딱 썰어 폭탄이죠. 쑥trời sang thống kia lệ hết rất bây giờ mà hao lên chả có lý do bây giờ tôi có hao ạ ꯑꯗꯨ ꯃꯌꯥꯝ ꯀꯃꯦꯟꯗ ꯆꯦꯡꯒꯨꯝ ꯊꯣꯡꯕ ꯆꯥꯔꯛꯑꯣꯅ ꯍꯥꯏꯕꯀꯣ ꯑꯗꯣ ꯑꯩ ꯆꯦꯡꯒꯨꯝꯗꯣ ꯀꯟꯅ ꯑꯩꯈꯣꯏ ꯁꯤꯗ ꯊꯥꯏꯕꯀꯣ ꯑꯩ ꯁꯤꯡꯉꯦꯕꯀꯣ ꯏꯆꯦ ꯑꯃꯗꯒꯤ ꯑꯗꯨ ꯃꯥ ꯄꯤꯔꯒꯦ ꯁꯥꯠꯄꯨꯗꯤ ꯁꯥꯠꯂꯦ ꯍꯥꯏꯔꯕꯅꯦꯕ ꯑꯗꯣ ꯆꯦꯡꯒꯨꯝꯗꯣ ꯊꯣꯡꯕ ꯅꯠꯇ꯭ꯔꯒ ꯑꯗꯨꯝ ꯉꯧꯕ ꯑꯣꯏꯅ ꯆꯥꯔꯛꯑꯒꯦ ꯃꯍꯤ ꯍꯥꯞꯄ ꯑꯣꯏꯔꯁꯨ ꯍꯥꯞꯇꯕ ꯑꯣꯏꯔꯁꯨꯀꯣ ꯃꯃꯥꯡꯗꯗꯤ ꯑꯗꯣ ꯃꯃꯥꯡꯗꯗꯤ ꯁꯤꯁꯦ ꯈꯔ ꯀꯣꯝꯃꯦꯕ ꯑꯗꯨꯏꯅꯦꯕ ꯃꯃꯥꯡꯗꯨꯗ ꯑꯩ ꯊꯣꯡꯕꯒꯤꯗꯤ ꯊꯣꯡꯉꯒꯗꯤ ꯆꯥꯈ꯭ꯔꯕꯅꯦꯕꯀꯣ ꯑꯗꯣ ꯉꯧꯕ ꯅꯠꯇ꯭ꯔꯒ ꯊꯣꯡꯕꯗꯤ ꯑꯗꯨꯝ ꯇꯧꯔꯛꯑꯒꯦ ꯑꯩ ꯃꯥꯅ ꯄꯤꯔꯒꯦꯗꯤ ꯍꯥꯏꯕꯅꯦꯕ ꯑꯩꯅ ꯂꯩꯒꯦ KG ꯑꯃ ꯂꯩꯒꯦꯅ ꯍꯥꯏꯕꯅꯦ ꯁ꯭ꯄꯔꯥꯏꯠ ꯕꯣꯇꯜ ꯑꯃ ꯂꯩꯍꯧꯕꯅꯦ ꯂꯧꯕꯤꯅꯉꯥꯏ ꯃꯤ ꯂꯩꯇꯦ ꯍꯥꯏꯕ ꯇꯜꯂꯦ ꯗꯥꯝ ꯆꯪꯉꯀꯥꯟꯗ ꯍꯥꯏꯔꯒꯦ ꯍꯣꯏ 야돼 진짜
ꯑꯩ ꯌꯥꯎꯔꯤꯁꯤ ꯃꯅꯨꯡꯁꯤꯗ ꯍꯣꯏ ꯇꯣꯞꯁꯤꯗꯅꯦ ꯐꯃꯨꯡꯒꯤ ꯃꯅꯤꯡꯗ ꯏꯁꯇꯥꯔ ꯕꯣꯇꯜ ꯑꯆꯧꯕ ꯑꯃ ꯈꯤꯜꯍꯧꯕꯅꯦꯕ ꯈꯤꯇꯪ ꯍꯩꯔꯛꯑꯣ ꯒꯤꯂꯥꯁ ꯑꯃ ꯀꯩꯅꯣ ꯒꯤꯂꯥꯁ ꯑꯃꯗ ꯎꯔꯕ ꯐꯦꯟ ꯃꯈꯣꯡ ꯑꯗꯥꯏꯗ ꯎꯔꯕ ꯌꯦꯡꯉꯣ ꯈꯤꯇꯪ ꯑꯃꯨꯛ ꯆꯪꯕ ꯌꯥꯕ꯭ꯔꯥ ꯌꯦꯡꯒꯦ ꯃꯣꯏ ꯊꯛꯅꯕꯗꯣ ꯅꯪ ꯑꯃꯨꯛ ꯄꯤꯊꯣꯛꯑꯣ ꯅꯪ ꯅꯆꯥ ꯅꯨꯄꯥꯗꯨꯅ ꯊꯔꯣꯏꯗꯤ ꯃꯅꯨꯡ ꯌꯥꯎꯋꯦ ꯅꯥ 시들잖아. 시들잖아. ꯂꯋꯥꯏ ꯅꯨꯄꯤ ꯏꯃꯥ ꯁ꯭ꯄꯥꯏꯠ ꯊꯛꯄ ꯍꯩꯇ꯭ꯔꯤ ꯊꯛꯆꯔꯛꯇꯕꯩ ꯀꯣꯀꯣ ꯀꯣꯂꯥ ꯃꯖꯥ ꯑꯣꯏꯇꯥꯔꯗꯤ ꯀꯩꯝ ꯇꯧꯔꯣꯏꯗꯕ ꯁꯤꯗꯤ ꯍꯥꯕꯩ ꯇꯥꯏꯞꯇ ꯑꯗꯨꯝ ꯇꯧꯒꯦ ꯇꯧꯋꯦ ꯍꯧꯖꯤꯛꯀꯤꯗꯣ ꯁꯤ ꯍꯦꯛ ꯊꯥꯡꯖꯤꯟꯕꯒ ꯌꯨ ꯊꯛꯄꯩ ꯃꯑꯣꯡꯗ ꯇꯧꯔꯛꯀꯦ ꯇꯧꯋꯦ ꯃꯤꯠꯀ ꯀꯣꯏꯁꯜꯂꯒ ꯌꯨ ꯊꯛꯄ ꯃꯤꯅ ꯇꯧꯕ ꯃꯑꯣꯡꯗꯣ ꯑꯗꯨꯃꯥꯏꯅ ꯇꯧꯔꯛꯀꯦ ꯇꯧꯋꯦꯕ ꯃꯣꯏ ꯊꯛꯀꯗ꯭ꯔꯥ ꯍꯪꯕꯤꯌꯣ ꯃꯈꯣꯡ ꯑꯝꯇꯪ ꯍꯥꯝꯊꯤꯈꯤꯒꯦ ꯒꯦꯝ ꯑꯃꯨꯛ ꯁꯥꯟꯅꯕ ꯇꯨꯝꯕꯗꯤ ꯂꯥꯏꯔꯅ ꯍꯥꯏꯗꯕ ꯅꯠꯇ꯭ꯔꯒ ꯃꯨꯟꯗ꯭ꯔꯕ ꯀꯩꯅꯣ
ꯑꯗꯨ ꯃꯌꯥꯝ ꯊꯔꯣꯏꯁꯤꯗꯤ ꯉꯝꯃꯔꯣꯏ ꯑꯩꯗꯣ ꯁꯤꯗ ꯌꯥꯎꯕ ꯃꯥꯒꯤ ꯑꯇꯨꯝꯕ ꯃꯌꯥꯝꯗꯣ ꯑꯗꯨꯗꯣ ꯀꯩꯅꯣ ꯑꯗꯨ ꯆꯥꯔꯦ ꯑꯗꯨ ꯁꯤꯁꯤꯗꯤ ꯉꯝꯃꯔꯣꯏ ꯊꯔꯣꯏꯒ ꯃꯈꯣꯡꯒ ꯃꯀꯟꯒ ꯊꯕꯤꯗꯣ ꯏꯁꯤꯡꯗ ꯄꯨꯛ ꯊꯟꯅ ꯆꯥꯛꯁꯤꯜ ꯁꯤ ꯊꯛꯎꯕꯒꯤ ꯈꯦꯒꯠꯂꯛꯑꯦ ꯑꯗꯨ ꯃꯌꯥꯝ ꯚꯤꯗꯤꯑꯣꯁꯦ ꯁ꯭ꯋꯥꯏꯗ ꯂꯣꯏꯁꯤꯜꯂꯒꯦ ꯃꯊꯪꯗ ꯆꯤꯡꯒꯨꯝꯗꯣ ꯃꯌꯥꯝꯅ ꯆꯥꯔꯣ ꯍꯥꯏꯕꯗꯣ ꯆꯤꯡꯒꯨꯝꯗꯣ ꯑꯣꯏꯅ ꯑꯗꯨꯝ ꯆꯤꯡꯒꯨꯝꯗꯣ ꯆꯥꯔꯛꯑꯒꯦ ꯑꯗꯨꯝ ꯃꯌꯥꯝ ꯚꯤꯗꯤꯑꯣꯁꯦ ꯅꯨꯡꯉꯥꯏꯔꯁꯨ ꯅꯨꯡꯉꯥꯏꯇ꯭ꯔꯁꯨ ꯂꯥꯏꯛ ꯀꯃꯦꯟ ꯁꯤꯌꯔ ꯁꯕꯁꯀ꯭ꯔꯥꯏꯕ ꯁꯨꯡꯁꯣꯏ ꯁꯣꯏꯗꯅ ꯇꯧꯕꯤꯔꯝꯃꯨ ꯕꯥꯏ